ꯀꯩꯅꯣꯅꯦ, ꯑꯩꯁꯦ ꯉꯁꯤꯁꯦ ꯄꯣꯀꯦꯠꯁꯦ ꯈꯔ ꯅꯣꯏ ꯍꯥꯏꯇꯥꯏ꯫ ꯁꯨꯝ ꯂꯝꯕꯤꯗ ꯑꯩꯅ ꯂꯥꯛꯄꯗ ꯃꯅꯤ ꯕꯦꯒ ꯑꯃ ꯈꯨꯜꯂꯦ꯫ ꯑꯗ ꯃꯅꯤ ꯕꯦꯒꯁꯦ ꯑꯩꯅ ꯆꯥꯛ ꯍꯥꯡꯗꯣꯛꯑꯦ꯫ ꯑꯗ 5000 ꯌꯥꯎꯔꯝꯃꯦ꯫ ꯄꯩꯁꯥꯁꯦ ꯑꯩꯅ ꯆꯥꯛ ꯂꯧꯊꯣꯛꯑꯒꯀꯣ, ꯕꯦꯒꯁꯦ ꯑꯩꯅ ꯇꯥꯛ ꯂꯪꯊꯣꯛꯑꯝꯕꯅꯤ꯫ ꯍꯥꯏꯗꯤ ꯃꯊꯪ ꯈꯨꯟꯕ ꯃꯤꯅ ꯕꯦꯒꯇꯣ ꯃꯄꯨꯗ ꯄꯤꯖꯈꯤꯅꯦꯕ꯫ ꯑꯗꯨꯅ ꯃꯌꯥꯝ ꯀꯩ ꯀꯩꯅꯣ ꯋꯥꯔꯤꯁꯤ ꯈꯔ ꯑꯗꯨꯝ ꯌꯥꯏ꯫ ꯆꯥꯕꯤꯌꯨ ꯍꯥꯏꯇꯥꯔꯦ꯫ ꯑꯩ ꯑꯣꯐꯔ ꯇꯧꯖꯔꯝꯒꯦ꯫ ꯑꯩꯅ ꯀꯣꯐꯤ ꯀꯌꯥꯅꯣ? ꯑꯃ, ꯑꯅꯤ, ꯑꯍꯨꯝ, ꯀꯣꯐꯤ ꯇꯔꯨꯛ ꯇꯧꯕꯤꯌꯨꯅꯦ꯫ ꯁꯤꯕꯨ ꯄꯨꯛꯀ ꯁꯨꯔꯝꯒꯗ꯭ꯔꯣ? ꯁꯤꯕꯨ ꯄꯨꯛꯀ ꯁꯨꯔꯝꯒꯗ꯭ꯔꯣ? ꯀꯣꯐꯤ ꯊꯛꯁꯤ, ꯊꯛꯆꯜꯂꯣ꯫ ꯑꯍꯨꯝꯀꯣ, ꯊꯛꯆꯜꯂꯣ꯫